ꯍꯦꯜꯂꯣ ꯐ꯭ꯔꯦꯟꯁ, ꯁꯤ ꯌꯦꯡꯕꯤꯔꯣ, ꯑꯥꯐ꯭ꯔꯤꯀꯥ ꯇ꯭ꯋꯤꯟ ꯂꯩꯔꯦ ꯑꯩꯈꯣꯏ ꯃꯃꯥꯡ ꯃꯛꯇꯗ, ꯒꯨꯔꯒꯥꯎꯟꯒꯤ ꯍꯣꯟꯗꯥ ꯕꯤꯒ ꯋꯤꯡꯗꯅꯤ ꯁꯦ꯫ ꯁꯣ, ꯑꯥꯐ꯭ꯔꯤꯀꯥ ꯇ꯭ꯋꯤꯟꯒꯤ ꯁꯥꯏꯖ ꯌꯦꯡꯕꯗꯗꯤ ꯌꯥꯝꯅ ꯕꯜꯀꯤ ꯑꯣꯏꯕꯗꯤ ꯑꯣꯏꯗꯦ ꯀꯝꯄꯦꯌꯔ ꯇꯨ BMW GS꯫ Slim ꯑꯣꯏꯔꯒ ꯍꯥꯏꯐꯦꯠꯇꯪ ꯇꯣꯜ ꯁ꯭ꯇꯦꯟꯁ ꯑꯃꯗꯤ ꯂꯩ ꯃꯣꯏ ꯃꯁꯥꯒꯤ꯫ ꯌꯦꯡꯕꯤꯔꯣ ꯃꯈꯣꯏ ꯇꯥꯌꯔ, ꯑꯗꯒꯤ ꯃꯥꯒꯤ ꯁꯤꯡꯒꯜ ꯁꯥꯏꯗꯦꯠ ꯁ꯭ꯋꯤꯡ ꯑꯥꯔꯝ ꯅꯠꯇꯦ, ꯁꯤꯡꯒꯜ ꯁꯥꯏꯗꯦꯠ ꯁ꯭ꯋꯤꯡ ꯑꯥꯔꯝ ꯅꯠꯇꯦ ꯃꯥꯒꯤꯁꯦ꯫ ꯒ꯭ꯔꯥꯎꯟ ꯀ꯭ꯂꯤꯌꯔꯦꯟꯁ ꯑꯝꯇ ꯌꯦꯡꯕꯤꯌꯨ ꯃꯈꯥꯗ ꯀꯌꯥꯝ ꯋꯥꯡꯒꯦ ꯁꯤ ꯌꯦꯡꯉꯨ꯫ ꯑꯦꯠꯂꯤꯁ 1 ꯐꯤꯠꯃꯨꯛꯀꯤ ꯒꯦꯞꯅꯦ ꯃꯥꯒꯤꯁꯦ꯫ ꯑꯗꯒꯤ ꯁꯤꯗ ꯍꯥꯞꯄꯤꯕ ꯏꯟꯇꯔꯀꯨꯂꯔꯒ ꯌꯥꯎꯔꯤꯁꯦ ꯌꯦꯡꯕꯤꯌꯨ꯫ ꯅꯥꯀꯟ ꯅꯥꯀꯟꯗ ꯑꯣꯏꯅ ꯍꯥꯞꯄꯦ, ꯁꯣꯝꯗ ꯑꯃ, ꯁꯣꯝꯗ ꯑꯃ꯫ ꯁꯤ ꯄꯦꯔꯦꯂꯦꯜ ꯇ꯭ꯋꯤꯟ ꯏꯟꯖꯤꯟ ꯍꯥꯏꯕ ꯇꯥꯔꯦ꯫ ꯄꯦꯔꯦꯂꯦꯜ ꯇ꯭ꯋꯤꯟ ꯑꯣꯏꯔꯅꯤ ꯃꯁꯤ꯫ ꯃꯃꯥꯡꯗ ꯌꯦꯡꯉꯁꯤ꯫ ꯁꯤ ꯃꯥꯒꯤ ꯀꯩꯅꯣꯁꯦ ꯈꯤꯇꯪ ꯄꯤꯛꯑꯦ, ꯀꯩ ꯍꯥꯏꯇꯥꯔꯦ, ꯗꯤꯁꯄ꯭ꯂꯦ ꯁꯥꯏꯖꯁꯦ꯫ ꯑꯦꯟ ꯐ꯭ꯌꯨꯜ ꯇꯦꯡꯛ ꯀꯦꯄꯥꯁꯤꯇꯤꯁꯨ ꯄꯪꯌꯥꯝ ꯌꯥꯝꯕꯗꯤ ꯃꯥꯟꯗꯦ ꯍꯦꯟꯅꯃꯛ꯫ ꯋꯥꯡꯗꯤ ꯋꯥꯡꯉꯦ ꯃꯁꯤ, ꯑꯔꯥꯎꯟ 800 mmꯒꯤ ꯁꯤꯠ ꯍꯥꯏꯠꯀꯨꯝꯕ ꯑꯣꯏꯔꯝꯒꯅꯤ꯫ ꯃꯅꯤꯡꯗ ꯁꯤ ꯄꯦꯅꯤꯌꯔ ꯀꯩꯀꯥ ꯍꯥꯞꯄꯒꯤ ꯃꯐꯝ ꯂꯩꯔꯦ꯫ ꯊꯥꯞꯅ ꯌꯦꯡꯕꯀꯥꯟꯗ ꯁꯤ ꯁꯨꯃꯥꯏꯅ ꯇꯧꯋꯦ꯫ ꯑꯗꯨꯝ ꯐꯖꯩ꯫ ꯑꯗꯨꯒ ꯑꯦꯛꯖꯣꯁꯁꯤꯅ ꯃꯊꯛꯇ ꯍꯥꯞꯀꯠꯄꯤꯅꯤ꯫ ꯀꯩꯅꯣ ꯍꯥꯏꯕꯗꯤ ꯁꯤ ꯑꯦꯗꯚꯦꯟꯆꯔ ꯒꯥꯔꯤ ꯑꯣꯏꯕꯅꯤꯅ ꯏꯁꯤꯡꯒꯨꯝꯕꯗ ꯀꯩꯅꯣꯗꯒꯤ ꯉꯥꯛꯊꯣꯛꯅꯕꯒꯤ, ꯑꯗꯒꯤ ꯑꯩꯈꯣꯏ ꯀꯩꯅꯣꯒꯨꯝꯕ, ꯀꯔꯤ, ꯄꯤꯂꯤꯌꯟꯒꯨꯝꯕ ꯌꯥꯎꯔꯛ ꯇꯥꯔꯁꯨ ꯑꯗꯨꯝ ꯃꯈꯥꯗ ꯀꯩꯅꯣ ꯍꯥꯞꯄꯤ ꯃꯥꯏꯁꯦ꯫ ꯃꯅꯤꯡꯒꯤ ꯍꯥꯏꯕ, ꯃꯈꯥ ꯅꯠꯇꯦ꯫ ꯑꯦꯟ ꯃꯊꯛꯂꯣꯝꯗ ꯌꯦꯡ ꯇꯥꯔꯗꯤ ꯁꯤꯗ ꯃꯥꯒꯤ ꯂꯣꯏ ꯂꯩꯔꯦ, ꯀꯟꯇ꯭ꯔꯣꯜꯁ ꯀꯩꯀꯥ ꯁꯣꯝꯗ ꯂꯩꯔꯦ, ꯑꯣꯇꯣꯃꯦꯇꯤꯛ ꯃꯦꯅꯨꯋꯦꯜ ꯀ꯭ꯔꯨꯖ ꯀꯟꯇ꯭ꯔꯣꯜ ꯀꯩꯀꯥꯁꯨ ꯂꯣꯏ ꯌꯥꯎꯔꯤ ꯁꯤꯗꯩꯁꯤꯗ꯫ ꯌꯦꯡꯕꯤꯔꯣ꯫ ꯁꯤꯅꯤ ꯍꯣꯟꯗꯥ CRF 1000 litre Africa twin. ꯃꯁꯤ ꯑꯣꯜ ꯃꯣꯗꯦꯜ ꯋꯥꯠꯂꯦ, ꯅ꯭ꯌꯨ ꯃꯣꯗꯦꯜ ꯑꯃꯗꯤ ꯑꯁꯣꯝꯗ ꯂꯩ, ꯁꯣꯝꯗ ꯎꯠꯀꯦ꯫ ꯁꯤꯅ ꯍꯣꯟꯗꯥ ꯍꯥꯏꯅꯦꯁ ꯀꯩꯀꯥꯅꯤ꯫ ꯌꯦꯡꯕꯤꯌꯨ, ꯁꯤꯗꯤ ꯎꯕꯤꯔꯝꯕꯅꯤꯗ꯫ ꯁꯤ ꯂꯩꯔꯦ꯫ ꯑꯐ꯭ꯔꯤꯀꯥ ꯇ꯭ꯋꯤꯟ ꯑꯦꯗꯚꯦꯟꯆꯔ ꯁ꯭ꯄꯣꯔꯠ꯫ ꯉꯁꯥꯏꯒꯤ ꯗꯤꯐ꯭ꯔꯦꯟꯁꯁꯦ ꯌꯦꯡꯕꯤꯔꯣ꯫ ꯁ꯭ꯀ꯭ꯔꯤꯟ ꯁꯥꯏꯖꯁꯦ ꯈꯔ ꯆꯥꯎꯔꯦ ꯃꯁꯤꯗꯅ꯫ ꯋꯤꯟꯁ꯭ꯀ꯭ꯔꯤꯟ ꯈꯔ ꯋꯥꯡꯈꯠꯂꯦ꯫ ꯇꯣꯜ ꯋꯤꯟꯁ꯭ꯀ꯭ꯔꯤꯟ꯫ ꯑꯗꯒꯤ ꯗ꯭ꯋꯦꯜ ꯗꯤꯁ ꯕ꯭ꯔꯦꯛ, ꯍꯥꯟꯅꯒꯤꯗꯨꯁꯨ ꯗ꯭ꯋꯦꯜꯅꯤ꯫ ꯄꯦꯔꯦꯂꯦꯜ ꯇ꯭ꯋꯤꯟ ꯏꯟꯖꯤꯟ ꯑꯣꯏꯔꯅꯤ ꯃꯁꯤꯒꯤꯁꯤꯁꯨ꯫ ꯑꯗꯨꯝ ꯃꯦꯁꯤꯞꯇꯤ ꯑꯣꯏ, ꯕꯠ ꯀꯝꯄꯦꯌꯔ ꯇꯨ ꯍꯥꯏꯖꯈꯤꯗꯨꯅꯤ, ꯇ꯭ꯔꯥꯏꯝꯞ ꯇꯥꯏꯒꯔ ꯑꯣꯔ ꯀꯩꯅꯣꯗꯩꯗꯤ ꯈꯤꯇꯪ ꯁ꯭ꯂꯤꯝ ꯑꯣꯏꯔꯦ꯫ ꯃꯥꯏ ꯌꯦꯡꯕꯤꯌꯨ, ꯈꯤꯇꯪ ꯀꯌꯥꯝ ꯄꯥꯒꯦꯁꯦ ꯅꯥꯀꯟꯗꯒꯤ꯫ ꯁꯤꯅꯤ ꯃꯥꯏ ꯁ꯭ꯇꯥꯟꯁꯁꯦ꯫ ꯑꯗꯒꯤ ꯁꯤ ꯀꯟꯇ꯭ꯔꯣꯜ ꯃꯌꯥꯝ ꯉꯁꯥꯏꯗꯨꯒ ꯌꯦꯡꯀꯥꯟꯗ ꯁꯤꯒꯁꯨ ꯈꯦꯠꯅꯕꯁꯦ ꯌꯦꯡꯉꯨ, ꯀꯌꯥꯝ ꯈꯦꯠꯅꯒꯦ꯫ ꯂꯦꯐ ꯔꯣꯝꯗ ꯀꯟꯇ꯭ꯔꯣꯜꯁ ꯃꯌꯥꯝ ꯑꯃ ꯍꯥꯞꯈ꯭ꯔꯦ꯫ ꯁꯤꯅꯤꯗ ꯉꯁꯤꯒꯤ ꯑꯐ꯭ꯔꯤꯀꯥ ꯇ꯭ꯋꯤꯟꯒꯤ ꯁꯦꯁꯟ ꯑꯃ꯫ Thank you. ꯑꯗꯨꯝ ꯃꯌꯥꯝ ꯑꯗꯨꯝ ꯐꯣꯂꯣ ꯇꯧꯕꯤꯌꯨ꯫ ꯁꯤꯒꯤ ꯆꯦꯅꯦꯜꯁꯦ ꯑꯗꯨꯝ ꯔꯣ ꯑꯣꯏꯅ ꯑꯗꯨꯝ ꯍꯥꯞꯆꯕꯅꯤ꯫ ꯌꯥꯝ ꯀꯟꯅ ꯀꯩꯅꯣ ꯇꯧꯖꯕ ꯅꯠꯇꯦ, ꯍꯦꯟꯖꯟꯅ ꯇꯧꯕꯗꯣ ꯄꯥꯝꯖꯗꯦ꯫ ꯃꯌꯥꯝꯅ ꯅꯨꯡꯉꯥꯏꯕꯒꯤ ꯁꯨꯝ ꯍꯥꯞꯆꯕꯅꯤꯗ꯫ Thank you very much. Bye bye.